ꯁꯅꯤꯇꯥ ꯈꯨꯔꯨꯝꯖꯔꯤ ꯂꯥꯏꯛ ꯑꯍꯨꯝ ꯂꯩꯔꯦ ꯏꯅꯥꯎꯄꯥ ꯑꯥꯎ ꯏꯇꯩꯃ ꯅꯦꯠ ꯅꯨꯡꯉꯥꯏꯇꯦ ꯀꯨꯏꯔꯦ ꯂꯦꯞ ꯑꯦꯜꯕꯤ ꯊꯥꯗꯕ ꯍꯥꯏꯅ ꯇ꯭ꯔꯥꯏ ꯇꯧꯕ ꯁꯨꯡꯌꯥ ꯌꯥꯗꯦ ꯅꯦꯠꯁꯦ ꯑꯃꯨꯛ ꯇꯠꯂꯤ ꯑꯃꯨꯛ ꯌꯥꯏ ꯏꯇꯩꯃ ꯆꯥꯛ ꯏꯁꯤꯡ ꯆꯥꯔꯕ꯭ꯔꯣ ꯑꯣ ꯏꯆꯦ ꯇꯣꯝꯕꯤ ꯂꯥꯛꯑꯦ ꯖꯥꯏ ꯀ꯭ꯔꯤꯁꯅ ꯏꯇꯩꯃ ꯀꯩ ꯏꯟꯖꯥꯡ ꯆꯥꯏ ꯏꯆꯦ ꯇꯣꯝꯕꯤ ꯀꯩ ꯏꯟꯖꯥꯡ ꯆꯥꯏ ꯀꯃꯥꯏ ꯇꯧꯔꯤ ꯅꯥ ꯌꯦꯛ ꯇꯧꯅꯗꯦꯀꯣ ꯅꯦꯠꯁꯤꯅ ꯅꯨꯡꯉꯥꯏꯇꯕꯁꯤꯅ ꯑꯩ ꯍꯥꯏꯅꯤꯡꯉꯥꯏ ꯎꯄꯥꯏ ꯂꯩꯇ꯭ꯔꯦ ꯅꯦꯠ ꯌꯥꯝ ꯅꯨꯡꯉꯥꯏꯇꯦ ꯇꯣꯝꯕꯤꯁꯨ ꯈꯨꯔꯨꯝꯖꯔꯤ ꯍꯥꯏ ꯏꯇꯩꯃꯅ ꯏꯇꯩꯃ ꯀꯩ ꯏꯟꯖꯥꯡ ꯆꯥꯏ ꯅꯦꯠꯁꯤꯅ ꯍꯥꯏꯅꯦ ꯀꯥꯟꯗꯦ ꯆꯥꯔꯦ ꯏꯅꯥꯎꯄꯥꯗꯤ ꯆꯥꯔꯕꯣ ꯏꯇꯩꯃ ꯆꯥꯔꯤ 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 ꯅꯦꯠ ꯖꯒꯣꯏ ꯁꯥꯔ ꯂꯩꯕꯅꯦ ꯕ꯭ꯔꯤꯟꯗꯥ ꯑꯩꯈꯣꯏ ꯄ꯭ꯔꯚꯨ ꯂꯥꯛꯑꯦ ꯍꯔꯦ ꯀ꯭ꯔꯤꯁꯅ ꯍꯌꯦꯡ ꯎꯅ ꯇꯥꯔꯦ ꯏꯆꯤꯟ ꯏꯅꯥꯎ ꯅꯦꯠ ꯁꯦ ꯃꯕꯨꯛ ꯐꯠꯇꯦ ꯍꯥꯏ ꯃꯅꯤ ꯏꯆꯦ ꯇꯣꯝꯕꯤ ꯅꯦꯠꯁꯦ ꯃꯕꯨꯛ ꯌꯥꯝ ꯐꯠꯇꯦ ꯑꯩꯈꯣꯏ ꯄ꯭ꯔꯚꯨ ꯂꯥꯏꯛ ꯇꯧꯕꯤꯌꯨ ꯂꯥꯏꯛ ꯇꯧꯕꯤꯌꯨ ꯏꯆꯦ ꯇꯣꯝꯕꯤ ꯀꯔꯤ ꯏꯟꯖꯥꯡ ꯆꯥꯒꯦ ꯏꯆꯦ ꯇꯣꯝꯕꯤ ꯀꯩ ꯏꯟꯖꯥꯡ ꯆꯥꯒꯦ ꯏꯄꯥ ꯑꯅꯥ ꯑꯌꯦꯛ ꯌꯥꯎꯗꯦ ꯍꯥꯏꯕꯤ ꯅꯥ ꯌꯦꯛꯇꯕ ꯏꯄꯥꯒꯤ ꯀꯔꯤ ꯃꯊꯦꯜꯅꯣ ꯏꯆꯦꯇꯣꯝꯕꯤ ꯔꯧ ꯑꯣꯏꯅ ꯊꯣꯡꯉꯦ ꯔꯧ ꯑꯣꯏꯅ ꯍꯣꯠꯅꯔꯦ ꯉꯁꯤꯁꯦ ꯔꯧ ꯑꯣꯏꯅ ꯊꯣꯡꯉꯦ ꯔꯧ ꯑꯣꯏꯅ ꯍꯣꯠꯅꯔꯦ ꯉꯁꯤꯁꯦ ꯌꯥꯗꯕ ꯂꯣꯏꯁꯤꯜꯂꯒꯦ ꯇꯧꯕꯗ ꯉꯥꯏꯍꯥꯛ ꯌꯥꯊꯣꯛꯈ꯭ꯔꯦ ꯆꯤꯇ꯭ꯔꯥ ꯀꯔꯤ ꯃꯊꯦꯜ ꯆꯥꯒꯦ ꯉꯁꯤ ꯀꯨꯏꯔꯦ ꯎꯅꯗꯕ ꯑꯣ ꯍꯥꯏ ꯑꯁꯤꯁ ꯀꯨꯃꯥꯔ ꯇꯔꯥꯝꯅ ꯑꯣꯛꯆꯔꯤ ꯆꯤꯇꯣꯝꯕꯤ ꯀꯁꯥꯔꯒꯤꯅꯤ ꯔꯥꯕꯣꯟ ꯀꯩꯂꯥꯅꯤ ꯒ꯭ꯔꯥꯝ ꯕꯣꯕꯣꯛ ꯂꯩꯅꯥ ꯎꯗꯦꯀꯣ ꯃꯌꯥꯝ ꯕꯦꯟꯗꯧ ꯂꯥꯏꯅꯥꯗꯣ
नांगदी कारबार हौरे नांगदी कारबार हौरेमनी नि इचे तोंबी ताबिरिब्रो निंगोन चाकौबा जौरक्पसिदा गे मयाम लेरिब्रो इचे तोंबी ताबिरिब्रो तोंबी तारिब्रो चित्रा थोखरबजला कईमता खुममद्रे थोदे मयाम गुड नाइट पिबिरमो तुमिना थोखिबा नुंगाइतेको इचे तोंबी लेरिब्रो खंगदे हाइदुनी खंगदे कईदवनी इचिन उपाता ngaरे लोयना थोखरे बेंधौ लेना लागते ngasi इचे तोंबी कनामता लेत्रे बिरमोन हेलो है हेलो बिरमोन आइसु ngana कैथेल चटकनी इरो आइसु कुइरोइदा पुंखाय मुतनिदा लोसलनी मी सुरैते नेट तौबनी अरो ट्राई तौदं हाक जाथ
그저르게 Maya minute anita nga hira. 그저르게 난다. 토이바 KS nangino 토이바나 brother kay lamgino ay kasargini ay LP다 미쿠 마 mayam changa support tawpiramgidamakta isna mayam thagatsari ko ay matamsu loire aduna ay Mongonotagi channel bu yang biriba snow mayamna support tawbiu matambundo ko daga no snow kana jomba taragadi kay tare like share comment thambiramu subscribe tawbiu support tawbiu hayo family thamjage sira mayam pramak ngasigidi good night orasiko mayam pramak good night mayam pramak good night